ꯑꯁꯂꯥꯃꯨ ꯑꯂꯥꯏꯀꯨꯝ꯫ ꯄꯥꯎ ꯈꯔ ꯄꯨꯔꯒ ꯂꯥꯛꯆꯔꯤ ꯃꯌꯥꯝꯒꯤ ꯃꯥꯏꯀꯩꯗ꯫ ꯌꯥꯝꯅ ꯏꯝꯄꯣꯔꯇꯦꯟ ꯑꯣꯏꯕ ꯄꯥꯎ ꯉꯥꯛꯇꯅꯤ꯫ ꯄꯥꯎ ꯑꯅꯤꯈꯛꯇꯅꯤꯀꯣ꯫ ꯄꯥꯎꯁꯤ ꯍꯥꯏꯕ ꯍꯧꯗ꯭ꯔꯤꯉꯩꯗ ꯂꯥꯏꯚꯁꯤꯗ ꯆꯪꯁꯤꯜꯂꯛꯀꯗꯧꯔꯤꯕ, ꯂꯥꯏꯚꯁꯤꯗ ꯁꯔꯨꯛ ꯌꯥꯕꯤꯔꯛꯀꯗꯧꯔꯤꯕ ꯄꯨꯝꯅꯃꯛꯄꯨ ꯁꯂꯥꯝ ꯑꯃꯁꯨꯡ ꯗꯨꯋꯥꯅꯤ꯫ ꯁꯍꯤ ꯁꯂꯥꯃꯠꯇ ꯂꯣꯏꯅꯃꯛꯄꯨ ꯊꯝꯕꯁꯨ ꯑꯣꯏꯁꯅꯨ ꯃꯄꯨ ꯑꯆꯧꯕꯅ꯫ ꯂꯣꯏꯅꯃꯛꯀꯤ ꯄꯨꯟꯁꯤꯁꯤ ꯅꯨꯡꯉꯥꯏꯅ ꯂꯦꯜꯕꯁꯨ ꯑꯣꯏꯁꯅꯨ꯫ ꯌꯥꯝꯅ ꯏꯝꯄꯣꯔꯇꯦꯟ ꯑꯣꯏꯕ ꯑꯞꯗꯦꯠꯅꯤ ꯉꯁꯤꯒꯤ ꯑꯞꯗꯦꯠꯁꯦ꯫ ꯌꯥꯝꯅ ꯁꯥꯡꯍꯜꯂꯣꯏꯁꯤ, ꯃꯤꯅꯤꯠ 20ꯒꯤ ꯃꯅꯨꯡꯗ ꯑꯗꯨꯝ ꯂꯥꯏꯚꯁꯦ ꯑꯗꯨꯝ ꯂꯣꯏꯁꯤꯟꯅꯕ ꯇꯧꯁꯤꯀꯣ ꯃꯌꯥꯝ ꯄꯨꯝꯅꯃꯛ꯫ ꯒꯖꯥꯒꯤ ꯄꯥꯎꯁꯤꯗꯤ ꯑꯗꯨꯝ ꯒꯖꯥꯁꯤꯗ ꯃꯑꯣꯡ ꯃꯑꯣꯡꯒꯤ ꯁ꯭ꯇꯦꯠꯃꯦꯟꯅꯤ ꯊꯣꯛꯂꯛꯏꯁꯦ꯫ ꯒꯖꯥꯗ ꯖꯦꯜ ꯃꯅꯨꯡꯗ IDFꯀꯤ ꯇꯔꯞꯇꯒꯤ ꯅꯨꯄꯤ ꯑꯉꯥꯡꯗ ꯂꯥꯡꯐꯥꯡ ꯇꯧꯕ, ꯅꯨꯄꯤ ꯑꯉꯥꯡꯗ ꯖꯨꯂꯨꯝ ꯇꯧꯕ, ꯑꯁꯤꯒꯨꯝꯕꯩ ꯔꯤꯄꯣꯔꯠ, ꯃꯄꯥꯅ ꯃꯆꯥꯅꯨꯄꯤꯒꯤ ꯃꯔꯝꯗ ꯐꯣꯡꯅ ꯏꯀꯥꯏꯕ ꯀꯌꯥꯁꯨ ꯊꯝꯂꯒ ꯁ꯭ꯇꯦꯠꯃꯦꯟ ꯄꯤꯔꯛꯄ ꯑꯁꯤꯅꯆꯤꯡꯕ ꯃꯌꯥꯝ ꯑꯃ ꯌꯥꯎꯔꯤꯀꯣ꯫ ꯒꯖꯥ ꯃꯅꯨꯡꯁꯤꯗ ꯇꯠꯂ ꯇꯠꯂ ꯊꯣꯛꯂꯛꯏꯕꯅꯤ꯫ ꯑꯗꯨꯗꯩꯗꯤ ꯑꯁꯤꯕ ꯍꯛꯆꯥꯡ ꯁꯤꯟꯅꯔꯛꯄꯗ ꯃꯃꯤꯠ ꯌꯥꯎꯔꯛꯇꯕ, ꯑꯗꯨꯗꯩꯗꯤ ꯍꯛꯆꯥꯡꯒꯤ ꯄꯥꯔꯠꯁ ꯃꯌꯥꯝ ꯑꯃ, ꯃꯑꯣꯡ ꯃꯑꯣꯡꯒꯤ ꯀꯤꯗꯅꯤꯒꯨꯝꯕ, ꯃꯑꯣꯡ ꯃꯑꯣꯡꯒꯤ ꯄꯣꯠ ꯆꯩ ꯌꯥꯎꯔꯛꯇꯕ ꯑꯁꯤꯅꯆꯤꯡꯕ ꯑꯗꯨꯝ ꯄꯥꯎꯁꯦ ꯑꯗꯨꯝ ꯊꯦꯡꯅꯩ꯫ ꯑꯗꯣ ꯃꯈꯣꯏꯒꯤ ꯃꯔꯥꯏꯕꯛꯇ ꯇꯝꯈꯤꯕ ꯍꯥꯏꯕꯗꯨꯅꯤ ꯍꯥꯏꯔꯨꯔꯒꯗꯤ ꯑꯋꯥꯕꯁꯦ꯫ ꯃꯈꯣꯏꯒꯤ ꯃꯔꯥꯏꯕꯛꯇ ꯑꯋꯥꯕ ꯅꯨꯡꯉꯥꯏꯕꯁꯤ ꯇꯝꯗ ꯃꯥꯔꯦ ꯑꯩꯒꯤ ꯍꯤꯁꯥꯞꯇ, ꯐꯤꯂꯤꯁꯇꯤꯅꯤ ꯃꯍꯩꯁꯤꯒꯤ ꯃꯊꯛꯇ꯫ ꯑꯗꯨꯝ ꯏꯖꯔꯥꯌꯦꯜꯒꯤ ꯇꯔꯞꯇꯒꯤ ꯋꯦꯁ ꯕꯦꯡꯗ ꯑꯣꯏꯒꯦꯔꯥ, ꯑꯗꯨꯗꯩꯗꯤ ꯁꯣꯝꯗ ꯒꯥꯖꯥꯗ ꯑꯣꯏꯒꯦꯔꯥ, ꯑꯗꯨꯝ ꯏꯖꯔꯥꯌꯦꯜꯒꯤ IDFꯀꯤ ꯇꯔꯞꯇꯒꯤ ꯑꯗꯨꯝ ꯖꯨꯂꯨꯝ ꯇꯧꯕꯁꯦ ꯍꯧꯖꯤꯛꯁꯨ ꯁꯨꯡꯂꯦꯞ ꯂꯦꯞꯇꯦ꯫ ꯉꯁꯤꯁꯨ ꯄꯥꯎ ꯑꯃ ꯂꯥꯛꯏ, ꯃꯗꯨ ꯑꯁꯦꯡꯕ꯭ꯔꯥ ꯁꯦꯡꯗꯕ꯭ꯔꯥ ꯍꯧꯖꯤꯛ ꯐꯥꯎꯕ ꯀ꯭ꯂꯤꯌꯥꯔ ꯑꯣꯏꯗ꯭ꯔꯤꯀꯣ꯫ ꯏꯖꯔꯥꯌꯦꯜꯒꯤ ꯂꯥꯟꯃꯤ ꯃꯌꯥꯝ ꯑꯃ ꯌꯥꯝ ꯁꯥꯊꯤꯅ ꯁꯣꯛꯄꯒꯤ ꯋꯥꯅꯤ, ꯒꯥꯔꯤꯅ ꯃꯊꯛꯇ ꯀꯥꯈꯠꯇꯅ ꯊꯧꯈꯤꯕ, ꯊꯣꯝꯖꯤꯜꯂꯝꯕ, ꯑꯁꯤꯒꯨꯝꯕꯒꯤ ꯄꯥꯎ ꯑꯃꯁꯨ ꯂꯥꯛꯏ꯫ ꯑꯗꯨ ꯀ꯭ꯂꯤꯌꯥꯔ ꯑꯣꯏꯗ꯭ꯔꯤꯕꯅꯤꯅ ꯑꯗꯨꯒꯤ ꯋꯥꯗꯣ ꯑꯩ ꯍꯧꯖꯤꯛ ꯐꯥꯎ ꯍꯥꯏꯔꯛꯈꯤꯔꯣꯏ ꯃꯌꯥꯝꯗ꯫ ꯀ꯭ꯂꯤꯌꯥꯔ ꯑꯣꯏꯕ ꯄꯥꯎꯁꯤꯗ ꯑꯦꯛ ꯅꯝꯕꯔꯗ ꯏꯔꯥꯟꯒꯤ ꯄꯥꯎ ꯃꯆꯥ ꯑꯃꯈꯛꯇꯪ ꯅꯞꯆꯜꯂꯝꯒꯦ꯫ ꯏꯔꯥꯟ ꯍꯧꯖꯤꯛꯁꯨ ꯍꯥꯏꯔꯤ, ꯍꯧꯖꯤꯛꯁꯨ ꯏꯔꯥꯟꯅ ꯁꯤꯒꯤ ꯁ꯭ꯇꯦꯠꯃꯦꯟꯁꯤ ꯈꯛꯇꯅꯤꯀꯣ ꯄꯤꯔꯤꯁꯦ꯫ ꯃꯁꯤ ꯑꯩ ꯋꯥꯈꯜꯗ ꯏꯔꯥꯟꯁꯤꯅ ꯈꯤꯅꯤ ꯍꯧꯕ ꯍꯥꯏꯕꯗꯤ ꯂꯥꯟ ꯍꯧꯕꯒꯤ ꯃꯑꯣꯡꯗꯅꯤ ꯏꯔꯥꯟꯅ ꯍꯧꯖꯤꯛ ꯂꯦꯞꯄꯦ ꯂꯦꯞꯄꯦꯒꯤ ꯁ꯭ꯇꯦꯠꯃꯦꯟ ꯄꯤꯔꯛꯏꯁꯦ꯫ ꯏꯔꯥꯟꯅ ꯍꯧꯖꯤꯛ ꯍꯥꯏꯔꯤꯁꯤ ꯃꯈꯣꯏ ꯌꯨꯔꯦꯅꯤꯌꯝ ꯏꯟꯔꯤꯆꯃꯦꯟ ꯁꯨꯞꯂꯦꯞ ꯂꯦꯞꯂꯣꯏ ꯁꯤꯅꯤ꯫ ꯃꯁꯤꯒꯤ ꯁ꯭ꯇꯦꯠꯃꯦꯟꯁꯤ ꯉꯔꯥꯡꯁꯨ ꯃꯈꯣꯏꯒꯤ IRGCꯒꯤ ꯇꯔꯞꯇꯒꯤ, ꯑꯗꯩꯗꯤ ꯏꯔꯥꯟꯒꯤ ꯃꯊꯛ ꯊꯪꯅ ꯂꯩꯕ ꯃꯈꯣꯏꯒꯤ ꯀꯃꯥꯟꯗꯣ ꯑꯗꯨꯒꯤ ꯇꯔꯞꯇꯒꯤꯁꯨ ꯁ꯭ꯇꯦꯠꯃꯦꯟꯁꯦ ꯑꯗꯨꯝ ꯄꯤꯔꯤꯀꯣ꯫ ꯃꯈꯣꯏ ꯑꯩꯈꯣꯏꯒꯤ ꯌꯨꯔꯦꯅꯤꯌꯝ ꯏꯟꯔꯤꯆꯃꯦꯟ ꯁꯨꯞꯂꯦꯞ ꯂꯦꯞꯂꯣꯏ, ꯑꯗꯨꯒ ꯑꯃꯁꯨꯡ ꯃꯤꯁꯥꯏꯜ ꯄ꯭ꯔꯣꯒ꯭ꯔꯥꯝꯁꯦ ꯌꯥꯔꯤꯃꯈꯩ ꯆꯥꯎꯈꯠꯍꯟꯒꯅꯤ ꯁꯤꯅꯤ꯫ ꯑꯗꯨꯒꯤ ꯃꯃꯤꯡ ꯏꯖꯔꯥꯌꯦꯜ ꯑꯃꯁꯨꯡ ꯏꯔꯥꯟ, ꯀꯩꯅꯣꯝꯕꯨ, ꯑꯃꯦꯔꯤꯀꯥꯕꯨ ꯍꯧꯕꯒꯨꯝꯕꯅꯦꯕ꯫ ꯂꯥꯟ ꯍꯧꯕ ꯍꯥꯏꯕꯗꯣ, ꯈꯠꯅꯐꯝ ꯍꯧꯕ ꯍꯥꯏꯕꯗꯣ ꯑꯗꯨꯝ ꯂꯣꯏꯔꯦ꯫ ꯏꯊꯣꯄꯤꯌꯥ ꯍꯥꯏꯔꯤꯕ ꯃꯐꯝꯁꯤꯗ ꯆꯍꯤ 12 ꯂꯤꯔꯕ ꯚꯣꯜꯀꯦꯅꯣ ꯍꯥꯏꯕ꯭ꯔꯥ, ꯑꯩꯈꯣꯏꯒꯤ ꯑꯒꯅꯦꯌꯒꯤꯔꯤ ꯍꯥꯏ, ꯀꯩꯅꯣꯝꯗꯗꯤ ꯑꯒꯅꯦꯌꯒꯤꯔꯤ ꯍꯥꯏ, ꯃꯗꯨ ꯚꯣꯜꯀꯦꯅꯣ ꯍꯥꯏ ꯃꯥꯜꯂꯦ ꯏꯪꯂꯤꯁꯇꯅꯕꯨ꯫ ꯑꯗꯨꯁꯨ ꯄꯣꯈꯥꯏꯗꯅ ꯑꯁꯣꯛꯄ ꯑꯁꯤꯕꯒꯤꯗꯤ ꯄꯥꯎꯁꯤ ꯇꯥꯗꯦꯀꯣ, ꯑꯁꯣꯛꯄ ꯑꯁꯤꯕꯒꯤ ꯄꯥꯎ ꯇꯥꯗꯦ꯫ ꯑꯗꯨꯒꯤ ꯄꯣꯈꯥꯏꯔꯛꯄꯒꯤ, ꯆꯩꯈꯥꯏꯔꯛꯄꯒꯤ ꯃꯥꯒꯤ ꯃꯩꯈꯨ ꯁꯥꯎꯗꯤ ꯑꯔꯕ, ꯌꯃꯟ, ꯄꯥꯀꯤꯁꯇꯥꯟ, ꯏꯟꯗꯤꯌꯥ ꯐꯥꯎꯕ ꯌꯥꯝꯅ 14 ꯀꯤꯂꯣꯃꯤꯇꯔ ꯂꯥꯞꯅ ꯋꯥꯡꯅ ꯃꯥꯒꯤ ꯉꯁꯥꯏꯒꯤ ꯀꯩꯅꯣꯝꯁꯦ, ꯃꯩꯈꯨꯁꯦ, ꯃꯥꯒꯤ ꯉꯁꯥꯏꯒꯤ ꯃꯩꯁꯦ ꯄꯣꯈꯥꯏꯔꯛꯄꯁꯦ, ꯑꯁꯤꯒꯤꯁꯦ ꯃꯌꯥꯝꯅ ꯎꯕ ꯐꯪꯉꯤꯁꯤꯅꯤ꯫ ꯑꯗꯣ ꯍꯧꯖꯤꯛ ꯐꯥꯎꯕ ꯁꯣꯛꯄ ꯈꯣꯠꯄꯒꯤ ꯄꯥꯎ ꯑꯃ ꯐꯥꯎꯕ ꯑꯗꯣꯝꯗꯒꯤ ꯂꯥꯛꯇꯦ꯫ ꯂꯥꯟ ꯍꯧꯒꯗꯧꯔꯦ ꯍꯥꯏꯅ ꯑꯩꯅ ꯏꯈ꯭ꯔꯤꯁꯤꯅ ꯀꯔꯤꯒꯤꯅꯣ ꯍꯥꯏꯕꯗ, ꯂꯥꯟꯁꯤ ꯍꯧꯕꯒꯤ ꯄꯨꯔꯥ ꯐꯤꯕꯝꯗꯅꯤ꯫ ꯁꯤ ꯑꯩꯅ ꯉꯁꯥꯏꯁꯨ ꯅꯨꯡꯊꯤꯜꯗꯨ ꯄꯥꯎꯗꯨ ꯍꯥꯏꯔꯝꯃꯕꯅꯤ, ꯑꯗꯨ ꯗꯤꯇꯦꯜꯁꯇꯨ ꯃꯆꯥ ꯑꯃꯈꯛꯇꯪ꯫ ꯍꯧꯖꯤꯛ ꯑꯩꯈꯣꯏꯒꯤ ꯀꯔꯤ ꯍꯥꯏꯅꯤ ꯍꯥꯏꯕꯗ, ꯂꯦꯕꯅꯟꯗ, ꯑꯩꯈꯣꯏꯒꯤ ꯅꯣꯔꯠ ꯂꯦꯕꯅꯟꯁꯤꯗ ꯏꯖꯔꯥꯌꯦꯜꯅ ꯍꯧꯖꯤꯛ ꯗ꯭ꯔꯤꯜ ꯇꯧꯔꯤ, ꯂꯥꯟꯒꯤ ꯗ꯭ꯔꯤꯜ꯫ ꯑꯁꯤꯒꯤ ꯃꯃꯥꯡꯗ ꯏꯖꯔꯥꯌꯦꯜꯒꯤ ꯇꯔꯞꯇꯒꯤ ꯍꯤꯖꯕꯨꯜꯂꯥꯒꯤ ꯅꯏꯝ ꯀꯥꯁꯤꯃꯤꯒꯤ ꯃꯇꯨꯡꯗ ꯑꯅꯤꯁꯨꯕ ꯊꯥꯛꯇ ꯂꯩꯕ ꯃꯈꯣꯏꯒꯤ ꯌꯥꯝꯅ ꯐꯥꯎꯔꯕ ꯑꯂꯤ ꯇꯕꯇꯕꯥꯏ ꯍꯥꯏꯕ ꯃꯤꯡ ꯑꯃ, ꯑꯁꯤꯒꯤ ꯃꯤꯁꯤꯒꯤ ꯃꯊꯛꯇ ꯑꯃꯦꯔꯤꯀꯥꯒꯤ ꯇꯔꯞꯇꯒꯤꯁꯨ ꯄꯩꯁꯥ ꯊꯝꯈ꯭ꯔꯕꯅꯤ꯫ ꯃꯥꯒꯤ ꯃꯊꯛꯇ, ꯃꯥꯒꯤ ꯃꯐꯝ ꯇꯥꯛꯄꯤꯕ, ꯃꯥꯕꯨ ꯂꯣꯏꯊꯣꯛꯄꯤꯕ, ꯑꯗꯨꯒꯨꯝꯕ ꯃꯤꯗꯨꯕꯨ ꯄꯩꯁꯥ ꯑꯗꯨꯛ ꯄꯤꯅꯤ ꯍꯥꯏꯅ ꯑꯃꯦꯔꯤꯀꯥꯒꯤ ꯇꯔꯞꯇꯒꯤꯁꯨ ꯊꯝꯈ꯭ꯔꯕꯅꯤ꯫ ꯑꯗꯨꯒꯨꯝꯕ ꯃꯤꯗꯨ ꯏꯖꯔꯥꯌꯦꯜꯅ ꯆꯪꯁꯤꯜꯂꯦꯒ, ꯏꯖꯔꯥꯌꯦꯜꯒꯤ ꯃꯈꯣꯏꯒꯤ ꯈꯨꯐꯤꯌꯥ ꯑꯦꯖꯦꯟꯁꯤ ꯍꯥꯏꯔꯤꯁꯦ, ꯌꯥꯝꯅ ꯁꯥꯊꯤꯅ ꯂꯤꯡꯕ ꯖꯥꯠꯅꯤ꯫ ꯂꯦꯕꯅꯟꯗ ꯄꯨꯔꯥ ꯃꯈꯣꯏꯒꯤ ꯄꯀꯔꯁꯤ ꯍꯧꯖꯤꯛ ꯐꯥꯎꯕ ꯂꯩꯔꯤ꯫ ꯑꯗꯨꯅꯅꯤ ꯏꯔꯥꯟꯅ ꯅꯍꯥꯟ 12 ꯗꯦꯖ ꯋꯥꯔꯒꯤ ꯃꯇꯨꯡꯗ ꯃꯈꯣꯏꯒꯤ ꯑꯗꯨꯒꯨꯝꯕ ꯈꯨꯐꯤꯌꯥ ꯃꯨꯁꯥꯗꯀꯤ ꯃꯤ ꯃꯈꯩꯁꯦ ꯐꯥꯔꯦ, ꯐꯥꯔꯦꯒ, ꯐꯥꯔꯦ, ꯐꯥꯔꯦꯒ ꯐꯥꯁꯤ ꯌꯥꯜꯈꯤꯕꯁꯦ꯫ ꯑꯗꯨꯝ ꯇꯧꯗꯅ ꯍꯧꯖꯤꯛ ꯑꯗꯨꯒꯨꯝꯕ ꯑꯦꯖꯦꯟꯁꯤ ꯌꯥꯝ ꯁꯥꯊꯤꯅ ꯂꯦꯕꯅꯟꯗ ꯑꯦꯛꯇꯤꯚꯅꯤ꯫ ꯃꯥꯅ ꯂꯩꯐꯝ ꯕꯤꯜꯗꯤꯡꯗꯨꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯈ꯭ꯔꯤꯕꯅꯤ꯫ ꯑꯁꯤꯗ ꯃꯤꯑꯣꯏ ꯃꯉꯥ, ꯑꯗꯨꯗꯩ ꯃꯤꯑꯣꯏ 28 ꯑꯃ ꯑꯁꯣꯛꯄ꯫ ꯃꯤꯑꯣꯏ ꯃꯉꯥꯁꯤꯗ ꯉꯁꯥꯏꯒꯤ ꯃꯈꯣꯏꯒꯤ ꯑꯆꯧꯕ ꯃꯤꯁꯤꯁꯨ ꯌꯥꯎꯈ꯭ꯔꯦ꯫ ꯑꯁꯤꯅ ꯃꯔꯝ ꯑꯣꯏꯔꯒ ꯌꯥꯝꯅ ꯀꯟꯅ, ꯌꯥꯝꯅ ꯁꯥꯊꯤꯅ ꯍꯧꯖꯤꯛ ꯄꯨꯔꯥ ꯍꯥꯏ ꯑꯦꯂꯥꯔꯠꯇꯅꯤ꯫ ꯏꯖꯔꯥꯌꯦꯜꯒꯤ ꯇꯔꯞꯇꯒꯤꯁꯨ ꯑꯃꯁꯨꯡ ꯍꯤꯖꯕꯨꯜꯂꯥꯒꯤ ꯇꯔꯞꯇ, ꯇꯔꯞ ꯑꯅꯤꯁꯤꯗ ꯄꯨꯔꯥ ꯍꯥꯏ ꯑꯦꯂꯥꯔꯠꯅꯤ꯫ ꯑꯗꯨꯒ ꯂꯣꯏꯅꯅ ꯏꯖꯔꯥꯌꯦꯜꯒꯤ ꯑꯥꯔꯃꯤ ꯌꯥꯝ ꯁꯥꯊꯤꯅ ꯍꯧꯖꯤꯛꯀꯤ ꯁꯥꯎꯠ ꯂꯦꯕꯅꯟ ꯑꯣꯏꯒꯦꯔꯥ, ꯅꯣꯔꯠ ꯂꯦꯕꯅꯟ ꯑꯣꯏꯒꯦꯔꯥ, ꯁꯤꯗ ꯌꯥꯝ ꯁꯥꯊꯤꯅ ꯆꯪꯁꯤꯜꯂꯛꯄꯒꯤ ꯄꯥꯎꯅꯤ ꯂꯥꯛꯏꯁꯦ꯫ ꯀꯔꯝ ꯃꯇꯝ ꯀꯔꯤ ꯑꯣꯏꯈꯤꯅꯤ, ꯑꯗꯨꯒ ꯌꯥꯝ ꯁꯥꯊꯤꯅ ꯁꯦꯝꯒꯠ ꯁꯥꯒꯠꯄ ꯍꯥꯏꯕꯗꯤ ꯏꯖꯔꯥꯌꯦꯜꯒꯤ ꯇꯔꯞꯇꯒꯤꯁꯨ ꯁꯦꯝꯒꯠ ꯁꯥꯒꯠꯄ, ꯃꯗꯨꯒ ꯂꯦꯕꯅꯟꯒꯤ ꯇꯔꯞꯇꯒꯤꯁꯨ, ꯍꯤꯖꯕꯨꯜꯂꯥꯒꯤ ꯇꯔꯞꯇꯒꯤꯁꯨ ꯁꯦꯝꯒꯠ ꯁꯥꯒꯠꯄ ꯌꯥꯝ ꯀꯟꯅ꯫ ꯑꯁꯤꯗ ꯏꯖꯔꯥꯌꯦꯜꯅ ꯍꯧꯖꯤꯛꯀꯤ ꯅꯣꯔꯠ ꯂꯦꯕꯅꯟꯁꯤꯗ ꯏꯖꯔꯥꯌꯦꯜꯅ ꯑꯦꯛꯇꯤꯚ ꯑꯣꯏꯔꯤꯕ, ꯃꯥꯗ꯭ꯔꯦ ꯁꯥꯎꯠ ꯂꯦꯕꯅꯟꯗ ꯑꯦꯛꯇꯤꯚ ꯑꯣꯏꯔꯤꯁꯤꯅꯕꯨ, ꯃꯈꯣꯏꯅ ꯍꯥꯏꯔꯤꯕꯅꯕꯨ ꯂꯦꯕꯅꯟꯒꯤ ꯇꯔꯞꯇꯒꯤ ꯀꯔꯤꯒꯨꯝꯕ ꯃꯤꯁꯥꯏꯜ ꯑꯦꯇꯦꯛ ꯇꯧꯔꯛꯄ ꯇꯥꯔꯒꯗꯤ, ꯔꯣꯀꯦꯠ ꯂꯣꯟꯆꯔꯒꯨꯝꯕ ꯔꯣꯀꯦꯠ ꯈꯔ ꯀꯥꯞꯁꯤꯜꯂꯛꯄ ꯇꯥꯔꯒꯗꯤ, ꯑꯗꯨꯒꯤ ꯉꯥꯛ ꯁꯦꯜꯕꯒꯤ ꯏꯌꯥꯔ ꯗꯤꯐꯦꯟꯁꯇ ꯌꯧꯅ ꯄꯨꯔꯥ ꯑꯦꯛꯇꯤꯚꯅꯤ ꯍꯧꯖꯤꯛ ꯏꯖꯔꯥꯌꯦꯜꯗ꯫ ꯑꯗꯨ ꯅꯍꯥꯟꯗꯒꯤ ꯃꯈꯣꯏꯅ ꯚꯥꯏꯑꯣꯂꯦꯁꯟ ꯇꯧꯔꯤꯁꯦ ꯉꯁꯤ ꯆꯍꯤ ꯐꯥꯈ꯭ꯔꯦ꯫ ꯏꯖꯔꯥꯌꯦꯜ ꯑꯃꯁꯨꯡ ꯍꯤꯖꯕꯨꯜꯂꯥꯒꯤ ꯁꯤꯁꯐꯥꯌꯔꯁꯦ ꯃꯌꯥꯝ ꯈꯪꯉꯤꯕꯅꯤ, ꯄꯨꯔꯥ ꯆꯍꯤ ꯐꯥꯔꯕꯅꯤ꯫ ꯑꯁꯤꯗ ꯃꯈꯣꯏꯅ ꯚꯥꯏꯑꯣꯂꯦꯁꯟ ꯇꯧꯈ꯭ꯔꯤꯕ ꯃꯌꯥꯝꯁꯤ ꯈꯖꯤꯛꯇ ꯅꯠꯇ꯭ꯔꯦ꯫ ꯑꯗꯨ ꯚꯥꯏꯑꯣꯂꯦꯁꯟ ꯇꯧꯈ꯭ꯔꯤꯕ ꯃꯈꯩꯗꯣ ꯔꯣꯀꯦꯠ ꯀꯥꯞꯆꯜꯂꯛꯏ, ꯑꯗꯨ ꯀꯥꯞꯆꯜꯂꯛꯏ ꯍꯥꯏꯅꯅꯤ꯫ ꯃꯥꯗ꯭ꯔꯩꯗꯤ ꯍꯧꯖꯤꯛꯀꯤ ꯃꯈꯣꯏꯒꯤ ꯃꯀꯣꯛ ꯆꯤꯡꯕ ꯑꯃ ꯍꯤꯖꯕꯨꯜꯂꯥꯒꯤ ꯁꯍꯤꯗ ꯇꯧꯊꯣꯛꯈ꯭ꯔꯤꯁꯤꯁꯨ, ꯑꯁꯤꯅꯕꯨ ꯃꯈꯣꯏꯅ ꯀꯔꯤ ꯀ꯭ꯂꯦꯝ ꯇꯧꯔꯦ ꯍꯥꯏꯕꯗ, ꯏꯖꯔꯥꯌꯦꯜꯒꯤ ꯃꯊꯛꯇ ꯌꯥꯝꯅ ꯆꯥꯎꯅ ꯂꯥꯟ ꯇꯧꯔꯛꯄꯒꯤ ꯃꯅꯨꯡꯗ ꯑꯩꯈꯣꯏꯒꯤ ꯀꯔꯤ ꯍꯥꯏꯅꯤ ꯍꯥꯏꯕꯗ, ꯍꯣꯠꯅꯕ ꯑꯃꯁꯨꯡ ꯂꯥꯡ ꯈꯣꯠꯄ ꯑꯁꯤꯅ ꯎꯕ ꯂꯩꯕꯅꯤꯅ, ꯂꯩꯕꯒꯤ ꯃꯔꯝ ꯑꯣꯏꯔꯒ ꯍꯧꯖꯤꯛꯀꯤ ꯏꯖꯔꯥꯌꯦꯜꯒꯤ ꯇꯔꯞꯇꯒꯤ ꯍꯧꯖꯤꯛꯀꯤ ꯂꯦꯕꯅꯟꯁꯤꯗ, ꯕꯦꯔꯨꯠꯁꯤꯗ ꯁ꯭ꯇ꯭ꯔꯥꯏꯛꯁꯦ ꯇꯧꯈꯤꯕꯅꯤ ꯁꯤꯅꯤ꯫ ꯑꯗꯣ ꯍꯧꯖꯤꯛ ꯌꯥꯝ ꯁꯥꯊꯤꯅ ꯇꯦꯟꯁꯟꯅꯤ ꯏꯖꯔꯥꯌꯦꯜ ꯑꯃꯁꯨꯡ ꯂꯦꯕꯅꯟ꯫ ꯑꯦꯅꯤ ꯇꯥꯏꯝꯗ ꯑꯍꯤꯡ ꯑꯣꯏꯒꯦꯔꯥ, ꯍꯧꯔꯦꯜ ꯑꯣꯏꯒꯦꯔꯥ, ꯍꯧꯖꯤꯛ ꯑꯣꯏꯒꯦꯔꯥ, ꯀꯨꯅꯨ ꯊꯤꯛ ꯂꯩꯕ ꯅꯠꯇꯦ꯫ ꯂꯦꯕꯅꯟꯒꯤ ꯇꯔꯞꯇꯒꯤ ꯏꯖꯔꯥꯌꯦꯜꯗ ꯑꯦꯇꯦꯛ ꯇꯧꯈ꯭ꯔꯦ ꯍꯥꯏꯗꯣꯔꯛꯄꯁꯦ꯫ ꯄꯨꯔꯥ ꯍꯥꯏ ꯑꯦꯂꯥꯔꯠꯅꯤ, ꯄꯨꯔꯥ ꯍꯥꯏ ꯍꯥꯏꯕꯗꯨꯕꯨ ꯑꯌꯧꯕꯤꯅꯤ, ꯑꯌꯧꯕꯤꯅꯤ꯫ ꯀꯔꯝ ꯃꯇꯝ ꯀꯔꯤ ꯑꯣꯏꯅꯤ ꯀꯔꯤꯝꯇ ꯈꯪꯗꯦ꯫ ꯑꯁꯤꯒꯨꯝꯕꯁꯤ ꯃꯌꯥꯝ ꯑꯃ ꯍꯧꯖꯤꯛ ꯃꯤꯗꯜ ꯏꯁꯁꯤꯗ, ꯃꯥꯗ꯭ꯔꯦ ꯁꯨꯗꯥꯟꯗꯁꯨ ꯍꯧꯖꯤꯛ ꯀꯟꯇ꯭ꯔꯣꯜꯕꯨꯗꯤ ꯈꯖꯤꯛꯇꯪ ꯁꯨꯗꯥꯟꯒꯤ ꯑꯥꯔꯃꯤꯅ ꯀꯟꯇ꯭ꯔꯣꯜꯁꯦ ꯈꯖꯤꯛꯇꯪ ꯂꯧꯁꯤꯜꯂꯦꯀꯣ꯫ ꯃꯈꯣꯏꯒꯤ RSF ꯍꯥꯏꯕ꯭ꯔꯥ ꯀꯔꯤ ꯍꯥꯏ, ꯃꯈꯣꯏꯒꯤ ꯒ꯭ꯔꯨꯞꯇꯣ, ꯑꯗꯨꯕꯨ ꯃꯐꯝ ꯀꯌꯥ ꯑꯃꯗꯒꯤ ꯁꯨꯗꯥꯟꯒꯤ ꯑꯥꯔꯃꯤꯅ ꯑꯗꯨꯃꯛꯄꯨ ꯁꯤꯁ ꯐꯥꯌꯔꯒꯤꯁꯨ ꯌꯥꯝꯅ ꯀꯟꯅ ꯍꯣꯠꯅꯔꯤ꯫ ꯁꯨꯗꯥꯟꯁꯤꯗ ꯁꯤꯔꯤꯁꯤ ꯄꯕ꯭ꯂꯤꯛ ꯉꯥꯛꯇꯅꯤꯀꯣ꯫ ꯁꯦꯇꯦꯂꯥꯏꯠ ꯏꯃꯦꯖꯇ ꯐꯥꯎꯕ ꯄꯨꯔꯥ ꯁꯨꯗꯥꯟꯒꯤ ꯂꯩꯕꯥꯛꯁꯤ ꯏꯅ ꯉꯥꯡ ꯃꯈꯩ ꯎꯔꯤꯕꯅꯤ꯫ ꯑꯗꯨꯛ ꯁꯥꯊꯤꯅ ꯍꯥꯠꯇꯣꯛꯈ꯭ꯔꯤꯕꯅꯤ ꯍꯧꯖꯤꯛꯀꯤ RSF, ꯃꯈꯣꯏꯒꯤ ꯍꯧꯖꯤꯛꯀꯤ ꯑꯇꯣꯞꯄ ꯒ꯭ꯔꯨꯞ ꯑꯃ꯫ ꯁꯤꯁꯨ ꯃꯀꯣꯛ ꯆꯤꯡꯕ ꯑꯅꯤꯗꯒꯤ ꯋꯥꯔꯤ ꯄꯨꯝꯅꯃꯛ ꯑꯔꯥꯡ ꯀꯥꯕꯛ ꯑꯃ, ꯃꯁꯤꯒꯤꯁꯨ ꯑꯩꯅ ꯗꯤꯇꯦꯜꯁꯇꯨ ꯃꯌꯥꯝ ꯑꯃ ꯄꯥꯊꯣꯛꯇꯅ ꯌꯦꯡꯂꯦ, ꯇ꯭ꯔꯥꯟꯁꯂꯦꯠ ꯇꯧꯗꯅ ꯑꯃ ꯑꯃ ꯇꯧꯗꯅ ꯑꯥꯔꯕꯤꯗꯒꯤ꯫ ꯑꯁꯤꯁꯨ ꯃꯀꯣꯛ ꯆꯤꯡꯕ ꯖꯦꯅꯔꯦꯜꯒꯨꯝꯕ ꯑꯅꯤꯗꯒꯤ ꯊꯣꯛꯄ ꯊꯧꯗꯣꯛ ꯉꯥꯛꯇꯅꯤ꯫ ꯂꯣꯏꯅ ꯁꯅꯥꯒꯤ, ꯁꯨꯗꯥꯟꯁꯤꯗ ꯊꯣꯛꯏꯁꯦ ꯁꯅꯥꯁꯦ ꯌꯥꯝ ꯊꯣꯛꯑꯦꯕ, ꯁꯅꯥꯒꯤ ꯈꯣꯅꯤꯁꯦ ꯌꯥꯝꯅ ꯂꯩꯕ꯫ ꯁꯤ ꯇꯧꯅꯔꯤ ꯄꯨꯝꯅꯃꯛꯁꯦ ꯂꯣꯏꯅ ꯃꯁꯥ ꯃꯁꯥꯒꯤ ꯐꯥꯏꯗꯥꯒꯤ, ꯃꯁꯥ ꯃꯁꯥꯒꯤ ꯄ꯭ꯔꯣꯐꯤꯠꯀꯤ ꯉꯥꯛꯇꯅꯤ꯫ ꯑꯗꯨꯒ ꯁꯤꯕꯅꯕꯨ ꯀꯅꯥꯅꯣ? ꯄꯕ꯭ꯂꯤꯛꯅꯤ꯫ ꯁꯦꯝ ꯇꯨ ꯁꯦꯝ, ꯑꯩꯈꯣꯏ ꯏꯟꯗꯤꯌꯥꯗꯁꯨ ꯍꯧꯖꯤꯛ ꯃꯅꯤꯄꯨꯔꯗꯁꯨ ꯑꯣꯏꯒꯦꯔꯥ, ꯇꯧꯅꯔꯤꯕ ꯈꯣꯠꯅꯔꯤꯕ ꯃꯈꯩꯁꯤ ꯃꯁꯥ ꯃꯁꯥꯒꯤ ꯄ꯭ꯔꯣꯐꯤꯠꯀꯤ ꯉꯥꯛꯇꯅꯤ, ꯃꯁꯥ ꯃꯁꯥꯒꯤ ꯚꯣꯠ ꯕꯦꯡ, ꯃꯥꯗ꯭ꯔꯦ ꯃꯁꯥ ꯃꯁꯥꯒꯤ ꯀꯥꯟꯅꯕ, ꯃꯃꯤꯡ ꯆꯠꯅꯕ, ꯑꯩ ꯅꯤꯡꯉꯥꯏꯔꯦ ꯍꯥꯏꯅ ꯍꯥꯏꯖꯕ ꯑꯗꯨꯒꯨꯝꯕꯒꯤ ꯃꯑꯣꯡꯗꯅꯤ꯫ ꯍꯧꯖꯤꯛ ꯃꯌꯥꯝ ꯇꯔꯥꯅ ꯃꯩꯇꯩ ꯑꯣꯏꯒꯦꯔꯥ, ꯄꯥꯉꯜ ꯑꯣꯏꯒꯦꯔꯥ, ꯀꯟꯗꯦꯝ ꯇꯧꯔꯤꯕ ꯍꯧꯖꯤꯛꯀꯤ ꯁꯉꯥꯏ ꯐꯦꯁꯇꯤꯚꯦꯜ ꯍꯥꯏꯔꯤꯗꯨꯗ ꯍꯧꯖꯤꯛꯀꯤ ꯀꯨꯝꯍꯩ ꯍꯥꯏꯔꯤꯕ ꯄꯦꯖꯇꯨꯅ ꯉꯔꯥꯡ ꯅꯍꯥꯟꯗꯒꯤꯅꯤ ꯃꯥꯅ ꯃꯁꯤ ꯂꯥꯏꯚ ꯇꯦꯂꯤꯀꯥꯁ ꯇꯧꯔꯛꯏꯁꯦ꯫ ꯃꯗꯨ ꯉꯔꯥꯡ ꯅꯍꯥꯟꯁꯨ ꯃꯥ ꯒ꯭ꯌꯥꯟꯕꯨꯗꯤ ꯇꯥꯕ ꯌꯥꯔꯝꯅꯤ, ꯃꯥꯒꯤ ꯘꯟꯇꯥ 2ꯒꯤ ꯄꯦꯖꯇꯨꯗ ꯀꯣꯃꯦꯟ ꯑꯃꯐꯥꯎ ꯌꯥꯎꯍꯧꯗ꯭ꯔꯤꯕꯅꯤ꯫ ꯌꯥꯝꯅ ꯏꯀꯥꯏꯅꯤꯡꯉꯥꯏ ꯋꯥꯅꯤ꯫ 3 ꯂꯥꯈ ꯐꯣꯂꯣꯋꯔ ꯂꯩꯔꯒ ꯀꯣꯃꯦꯟ ꯑꯃꯐꯥꯎ ꯌꯥꯎꯗ꯭ꯔꯗꯤ ꯃꯥ ꯑꯗꯨꯒꯨꯝꯕ ꯂꯥꯏꯚꯇꯣ ꯇꯣꯛꯊꯣꯛꯀꯅꯤꯕꯅꯤ꯫ ꯑꯗꯨꯒꯨꯝꯕ ꯀꯨꯝꯍꯩꯗꯨꯅꯅꯤ ꯑꯩꯒꯤ ꯄꯦꯖꯇ ꯀꯣꯄꯤꯔꯥꯏꯠ ꯄꯤꯔꯛꯏꯁꯦ꯫ ꯑꯩ ꯅꯨꯡꯉꯥꯏꯇꯗꯅ ꯍꯥꯏꯖꯕꯒꯤ ꯋꯥ ꯅꯠꯇꯦꯗ, ꯃꯥꯒꯤ ꯏꯃꯦꯖꯇꯣ ꯗꯥꯎꯟ ꯑꯣꯏꯔꯦ ꯍꯥꯏꯕꯒꯤ ꯋꯥꯅꯤ꯫ ꯃꯌꯥꯝꯅ ꯌꯥꯗꯕ ꯊꯕꯛꯇꯨ ꯂꯥꯏꯚ ꯍꯦꯛꯇ ꯇꯧꯕꯤꯗꯕ ꯑꯩꯒꯤ ꯍꯤꯁꯥꯕꯇꯗꯤ꯫ ꯃꯌꯥꯝꯅꯁꯨ ꯌꯥꯗ꯭ꯔꯤꯕꯅꯤ ꯍꯧꯖꯤꯛꯀꯨꯝꯕ ꯐꯦꯁꯇꯤꯚꯦꯜꯗꯣ, ꯄꯥꯉꯜ ꯑꯣꯏꯒꯦꯔꯥ ꯃꯩꯇꯩ ꯑꯣꯏꯒꯦꯔꯥ, ꯑꯋꯥꯕ ꯃꯇꯝꯁꯤꯗ ꯍꯥꯏꯅ ꯂꯣꯏꯅꯃꯛꯅ ꯄ꯭ꯔꯣꯇꯦꯁ ꯇꯧꯔꯤꯕꯅꯤ꯫ ꯑꯗꯣ ꯍꯧꯖꯤꯛ ꯌꯥꯝ ꯁꯥꯊꯤꯅ ꯏꯔꯥꯡꯁꯨ ꯊꯣꯛ ꯃꯥꯜꯂꯦ ꯃꯅꯤꯄꯨꯔꯁꯦ, ꯌꯥꯝ ꯅꯨꯡꯉꯥꯏꯇꯦ꯫ ꯀꯔꯝ ꯃꯇꯝ ꯏꯪꯂꯛꯀꯅꯤ? ꯍꯃꯦꯁꯥ ꯗꯨꯋꯥꯕꯨꯗꯤ ꯇꯧꯔꯤꯕꯅꯤ, ꯌꯥ ꯑꯜꯂꯥ ꯑꯃꯨꯛꯇ ꯏꯪꯉꯣ, ꯐꯖꯅ ꯑꯃꯨꯛꯇ ꯅꯨꯡꯉꯥꯏꯅ ꯄꯥꯜꯂꯣ, ꯃꯩꯇꯩꯁꯨ ꯄꯥꯉꯜꯁꯨ ꯅꯨꯡꯉꯥꯏꯅ ꯂꯩꯔꯣ ꯍꯥꯏꯅ ꯂꯩꯃꯤꯟꯅꯔꯤꯕ ꯅꯥꯒꯥꯁꯨ ꯑꯇꯩ ꯑꯇꯩꯁꯨ ꯍꯥꯏꯅ ꯃꯗꯨ ꯀꯔꯝꯕ ꯃꯇꯝ ꯏꯪꯂꯛꯀꯅꯤ ꯀꯔꯤꯝꯇ ꯈꯪꯗꯦ꯫ ꯀꯔꯝꯕ ꯃꯇꯝ ꯑꯏꯪꯕ ꯂꯥꯛꯀꯅꯤ? ꯖꯕ ꯇꯛ ꯁꯤꯗ ꯄꯣꯏꯟꯠ ꯈꯔꯒ ꯂꯩꯔꯤ꯫ ꯍꯥꯏꯕꯕꯨꯗꯤ ꯍꯥꯏꯅꯤꯡꯗꯦ, ꯑꯗꯨꯃꯛꯄꯨ ꯍꯥꯏꯔꯝꯃꯒꯦꯀꯣ꯫ RSSꯁꯤꯅ ꯖꯤꯁ ꯃꯐꯝꯗ ꯆꯪꯈꯤꯕꯗꯣ, ꯑꯗꯨ ꯇꯨꯡꯗꯁꯨ ꯌꯥꯝꯅ ꯅꯨꯡꯉꯥꯏꯇꯕ ꯊꯣꯛꯂꯛꯀꯅꯤ꯫ ꯁꯤꯃ ꯈꯪꯕꯤꯌꯨ꯫ RSSꯁꯤ ꯌꯥꯝ ꯁꯥꯊꯤꯕ, ꯌꯥꯝꯅ ꯀꯩꯅꯣꯝ ꯇꯧꯕ, ꯀꯩꯅꯣꯝꯅꯤꯀꯣ, ꯄꯣꯂꯤꯇꯤꯛꯁ ꯇꯧꯕ꯫ ꯍꯥꯏ race, Iran is a country of people. ꯔꯦꯁꯝ Khan, ꯔꯦꯁꯝ Khan, hi bro, peace upon you bro. ꯈꯤꯔꯐꯥꯟ꯫ ꯑꯗꯨꯅꯤ ꯏꯇꯥꯎꯁꯤꯡ, ꯑꯗꯨ ꯀꯔꯝ ꯃꯇꯝ ꯍꯤꯖꯕꯨꯜꯂꯥꯒ ꯂꯥꯟꯁꯤ ꯍꯧꯅꯈꯤꯅꯤ, ꯀꯔꯤꯝꯇ ꯊꯤꯛ ꯂꯩꯕ ꯅꯠꯇꯦ꯫ ꯑꯦꯅꯤ ꯇꯥꯏꯝꯗꯁꯨ ꯕ꯭ꯔꯦꯀꯤꯡ ꯅ꯭ꯌꯨꯁ ꯍꯥꯏꯅ ꯑꯩꯅ ꯂꯥꯎꯊꯣꯔꯛꯄ ꯌꯥꯏ꯫ ꯑꯦꯅꯤ ꯇꯥꯏꯝꯗ ꯁꯤ ꯃꯌꯥꯝ ꯑꯗꯨꯝ ꯈꯪꯕꯤꯌꯨ꯫ ꯑꯗꯨ ꯄꯥꯎ ꯍꯥꯏꯕꯕꯨ ꯉꯁꯤꯒꯤ ꯁꯤ ꯈꯛꯇꯅꯤ ꯑꯩꯅ ꯃꯌꯥꯝꯗ ꯈꯪꯍꯟꯖꯅꯤꯡꯉꯤꯁꯦ꯫ ꯁꯤ ꯍꯥꯏꯔꯒ ꯉꯁꯤꯒꯤ ꯂꯥꯏꯚꯁꯦ ꯌꯥꯝ ꯁꯥꯡꯍꯜꯂꯦ ꯀꯥꯟꯗꯦ, ꯁ꯭ꯋꯥꯏꯁꯤꯗ ꯑꯗꯨꯝ ꯂꯣꯏꯁꯤꯟꯁꯤ꯫ ꯑꯩꯁꯨ ꯆꯠꯀꯅꯤꯕ ꯗ꯭ꯌꯨꯇꯤ ꯂꯩ꯫ ꯁꯂꯥꯝ ꯑꯂꯩꯀꯨꯝ ꯑꯃꯁꯨꯡ ꯒꯨꯗ ꯅꯥꯏꯠ꯫ ꯅꯨꯡꯉꯥꯏꯅ ꯐꯖꯅ ꯆꯤꯛꯅ ꯇꯦꯛꯇꯦ ꯀꯥꯏꯗꯕꯤꯗ ꯅꯨꯡꯉꯥꯏꯅ ꯂꯩꯔꯣ ꯃꯌꯥꯝ ꯄꯨꯝꯅꯃꯛ꯫ Good night.